ꯍꯥꯏ ꯃꯌꯥꯝ ꯉꯁꯤꯗꯤ ꯉꯥ ꯊꯣꯡꯕ ꯑꯣꯏꯅ ꯆꯥꯔꯒꯦꯅ ꯇꯧꯔꯦ ꯑꯗꯣ ꯁꯤꯅ ꯌꯣꯡꯆꯥꯛ ꯑꯇꯤꯡꯕꯋꯣ ꯑꯗꯩ ꯏꯀꯥꯏꯊꯕꯤꯌꯣ ꯊꯥꯡꯖꯤꯡꯉꯣ ꯁꯤꯡꯖꯨ ꯇꯧꯔꯦ ꯑꯩꯅ ꯁꯤꯡꯖꯨ ꯆꯥꯅꯤꯡꯃꯟꯗꯅ ꯑꯗꯣ ꯁꯤꯅ ꯒ꯭ꯔꯦꯚꯤꯅꯤ ꯉꯥ ꯊꯣꯡꯕꯒꯤ ꯃꯍꯤ ꯃꯌꯥꯝ ꯀꯩꯅꯣ ꯇꯧꯔꯒꯦ ꯆꯥꯕ ꯍꯧꯔꯒꯦ ꯍꯥꯎꯔꯦ ꯈꯨꯍꯥꯎꯁꯤꯗꯤ ꯉꯥꯒꯤ ꯕꯣꯟꯅ ꯌꯥꯝ ꯍꯥꯎꯋꯦ ꯑꯩꯗꯤ ꯌꯥꯝꯅ ꯄꯥꯝꯖꯩ ꯑꯩ ꯉꯥ ꯊꯣꯡꯕ ꯌꯦꯟ ꯊꯣꯡꯕ ꯑꯣꯏꯔꯁꯨ ꯑꯃ ꯑꯣꯏꯔꯁꯨ ꯃꯣꯔꯣꯛ ꯑꯗꯨꯝ ꯈꯔ ꯑꯗꯨꯝ ꯃꯣꯔꯣꯛ ꯁꯥꯖꯕ ꯅꯨꯡꯉꯥꯏꯖꯩꯀꯣ ꯃꯃꯩ ꯉꯥ ꯆꯥꯕ ꯍꯩꯇꯔꯗꯤ ꯁꯤꯗꯤ ꯌꯨꯒꯠꯂꯤꯀꯣ ꯉꯥ ꯃꯔꯨꯗꯤ ꯌꯥꯝ ꯃꯇꯝ ꯀꯨꯏ
Rồi đây tem nhé. Nga thong em hawe. Mayang nusibi na like, subscribe, share tawba kawiranganu. Bye bye.